ꯃꯅꯤꯄꯨꯔꯤ ꯁꯥꯒꯠ ꯋꯥꯔꯤ ꯍꯥꯏꯕ ꯌꯨꯇ꯭ꯌꯨꯕ ꯆꯦꯅꯦꯜ ꯑꯁꯤꯗ ꯃꯌꯥꯝꯕꯨ ꯇꯔꯥꯝꯅ ꯑꯣꯛꯆꯔꯤ꯫ ꯉꯁꯤꯒꯤ ꯋꯥꯔꯤ ꯑꯁꯤꯅ ꯌꯨꯇ꯭ꯌꯨꯕ ꯆꯦꯅꯦꯜ ꯑꯁꯤꯒꯤ ꯑꯍꯥꯟꯕ ꯋꯥꯔꯤ ꯑꯣꯏꯗꯣꯏꯅꯤ꯫ ꯃꯌꯥꯝꯅ ꯋꯥꯔꯤ ꯑꯁꯤ ꯇꯥꯕꯤꯔꯒ ꯋꯥꯔꯤ ꯑꯁꯤ ꯅꯨꯡꯉꯥꯏꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯁꯟꯕꯤꯔꯝꯃꯨ꯫ ꯉꯁꯤꯒꯤ ꯋꯥꯔꯤ ꯑꯁꯤ ꯆꯥꯎꯕꯒꯤ ꯄꯨꯟꯁꯤ ꯍꯥꯏꯕ ꯋꯥꯔꯤ ꯑꯃꯅꯤ꯫ ꯆꯥꯎꯕꯒꯤ ꯄꯨꯟꯁꯤ ꯍꯥꯏꯔꯤꯕ ꯋꯥꯔꯤ ꯑꯁꯤ ꯑꯩꯅ ꯀꯜꯄꯅꯥꯒꯤ ꯃꯥꯂꯦꯝ ꯑꯗꯨꯗ ꯇꯥꯎꯊꯖꯗꯨꯅ ꯂꯦꯡꯖꯕ ꯋꯥꯔꯤꯅꯤ꯫ ꯋꯥꯔꯤ ꯑꯁꯤꯕꯨ ꯀꯅꯥꯒꯨꯝꯕ ꯃꯤꯑꯣꯏꯕ ꯀꯥꯡꯂꯨꯞ ꯑꯃꯗ ꯀꯔꯦꯝꯅꯕ ꯂꯩꯖꯗꯦ꯫ ꯃꯌꯥꯝ ꯋꯥꯔꯤ ꯑꯁꯤ ꯇꯥꯕꯤꯔꯁꯤ꯫ ꯆꯥꯎꯕ ꯇꯥꯏꯕꯪꯄꯥꯜ ꯑꯁꯤꯗ ꯍꯤꯡꯅꯅꯕ ꯍꯣꯠꯅꯖꯔꯤꯕ ꯃꯤꯑꯣꯏꯕ ꯑꯃꯅꯤ꯫ ꯍꯣꯠꯅꯖꯩ ꯑꯋꯥꯕ ꯃꯥꯕꯨ ꯈꯨꯕꯥꯛꯇ ꯍꯥꯞꯇꯨꯅ ꯃꯇꯝꯗꯤ ꯑꯗꯨꯝ ꯍꯧꯈꯤ, ꯍꯣꯠꯅꯕꯗꯤ ꯂꯦꯞꯇꯦ꯫ ꯅꯨꯃꯤꯗꯥꯡ ꯌꯥꯆꯪꯕꯒꯤ ꯃꯇꯝꯅꯤ꯫ ꯆꯥꯎꯕ ꯂꯝꯕꯤꯒꯤ ꯆꯤꯗꯥꯏ ꯑꯃꯗ ꯍꯧꯕ ꯎꯈꯣꯡ ꯑꯃꯗ ꯐꯝꯗꯨꯅ ꯃꯥꯂꯦꯝ ꯑꯁꯤꯗ ꯊꯋꯥꯏ ꯄꯥꯟꯕ ꯖꯤꯕ ꯀꯌꯥꯅ ꯌꯥꯆꯪꯕꯒꯤ ꯃꯥꯒꯤ ꯃꯌꯨꯝꯗ ꯍꯟꯅꯅꯕ ꯍꯣꯠꯅꯔꯤ, ꯈꯣꯡꯂꯤ, ꯄꯥꯏꯔꯤ꯫ ꯑꯗꯨꯕꯨ ꯌꯦꯡꯗꯨꯅ ꯆꯥꯎꯕꯅ ꯇꯥꯏꯕꯪꯄꯥꯜꯕꯨ ꯊꯃꯣꯏ ꯁꯣꯛꯅ ꯇꯦꯡꯊꯥꯔꯤ꯫ ꯑꯣꯟꯊꯣꯛꯄꯅꯤ ꯇꯥꯏꯕꯪꯄꯥꯜ! ꯃꯥꯂꯦꯝ ꯑꯁꯤꯗ ꯃꯤꯑꯣꯏꯕꯗꯤ ꯀꯌꯥꯃ ꯍꯤꯡꯂꯤ, ꯂꯣꯏꯅꯃꯛ ꯆꯤꯟ, ꯈꯣꯡ, ꯃꯥꯏ ꯂꯣꯏꯅꯃꯛ ꯄꯥꯜꯂꯤ꯫ ꯑꯗꯨꯕꯨ ꯃꯈꯜ ꯃꯈꯜꯒꯤ ꯊꯥꯛꯇ ꯈꯥꯏꯗꯣꯛꯄꯤꯔꯤꯕ ꯂꯝꯕꯤꯒꯤ ꯆꯤꯗꯥꯏꯗ ꯄꯣꯠꯌꯣꯟ ꯌꯣꯜꯂꯤꯕꯤ ꯏꯃꯥꯗꯨꯁꯨ ꯃꯤꯑꯣꯏꯕꯅꯤꯀꯣ? ꯑꯗꯨꯒ ꯑꯇꯥꯡꯕ ꯀꯥꯔꯗ ꯐꯝꯗꯨꯅ ꯆꯠꯂꯤꯕ ꯃꯈꯣꯏꯁꯨ ꯃꯤꯑꯣꯏꯕꯅꯤꯀꯣ? ꯃꯤ ꯑꯣꯏꯅ ꯄꯣꯛꯂꯕꯁꯨ ꯃꯤ ꯑꯣꯏꯅ ꯊꯥꯅꯕꯤꯗꯦ ꯁꯦꯜꯅꯕꯨ ꯄꯥꯏꯗ꯭ꯔꯕ꯫ ꯑꯣꯟꯊꯣꯛꯄꯅꯤꯗ! ꯂꯝꯕꯤꯒꯤ ꯆꯤꯗꯥꯏꯗ ꯆꯠꯂꯤꯕ ꯑꯉꯥꯎꯕ ꯃꯥꯟꯕ, ꯆꯥꯛꯅꯤꯕ ꯃꯥꯟꯕ ꯃꯍꯥꯛꯁꯨ ꯃꯤꯑꯣꯏꯕꯅꯤꯀꯣ? ꯑꯁꯨꯝꯅ ꯆꯥꯎꯕ ꯈꯪꯍꯧꯗꯦ ꯀꯔꯝꯅ ꯇꯨꯝꯊꯈꯤꯕꯅꯣ꯫ ꯍꯥꯏꯐꯦꯠ ꯍꯔꯧꯅ ꯈꯣꯡꯕ ꯇꯥꯈꯤꯔꯝꯃꯤ꯫ ꯆꯥꯎꯕ ꯃꯤꯠ ꯄꯥꯡꯂꯛꯄꯗ ꯅꯨꯃꯤꯗꯥꯡ ꯊꯦꯡꯂꯝꯃꯦ꯫ ꯆꯥꯎꯕ ꯃꯤ ꯑꯃ ꯑꯣꯏꯔꯕꯁꯨ ꯃꯤ ꯑꯃꯕꯨ ꯑꯣꯏꯅꯅꯕ, ꯃꯤꯃꯥꯟꯅꯅꯕ ꯌꯥꯝꯅ ꯀꯟꯅ ꯍꯣꯠꯅꯖꯔꯤꯕ ꯅꯤꯡꯉꯝꯗꯕ ꯃꯍꯥꯛꯄꯨ ꯄꯨꯛꯅꯤꯡꯅ ꯊꯦꯝꯊꯗꯨꯅ ꯊꯝꯂꯤꯕ ꯄꯤꯛꯇ꯭ꯔꯨꯒꯤ ꯄꯤꯔꯥꯡꯅ ꯂꯣꯏꯅꯕꯤ ꯑꯣꯏꯖꯔꯤꯕ ꯆꯥꯎꯕꯒꯤ ꯄꯨꯟꯁꯤꯅꯤ꯫ ꯆꯥꯎꯕ: ꯑꯩꯕꯨ ꯇꯨꯝꯊꯈ꯭ꯔꯕ꯭ꯔꯥ ꯀꯩꯅꯣ ꯈꯪꯍꯧꯗꯦ꯫ ꯇꯝꯊꯤꯔꯕ ꯃꯄꯣꯛꯅꯤ, ꯅꯨꯡꯉꯥꯏꯕ ꯀꯔꯤꯅꯣ ꯊꯤꯔꯤ꯫ ꯑꯋꯥ ꯃꯩꯁꯥ ꯀꯌꯥ ꯎꯅ ꯎꯁꯤꯟꯅꯗ ꯃꯥꯏꯀꯩ ꯀꯗꯣꯝꯗꯅꯣ ꯊꯤꯔꯤ ꯑꯩꯒꯤ ꯄꯨꯟꯁꯤꯒꯤ ꯅꯨꯡꯉꯥꯏꯐꯝ꯫ ꯍꯦ ꯂꯥꯏꯕꯛ ꯊꯤꯗꯀꯣ ꯑꯩꯒꯤ ꯄꯨꯟꯁꯤ, ꯅꯣꯡꯗꯝꯕꯅ ꯇꯝꯕꯤꯔꯝꯗ꯭ꯔ ꯃꯥꯜꯂꯦ ꯅꯨꯡꯉꯥꯏꯕ꯫ ꯃꯥꯏꯀꯩ ꯀꯗꯣꯝꯗꯅꯣ ꯑꯩꯒꯤ ꯄꯨꯟꯁꯤꯒꯤ ꯅꯨꯡꯉꯥꯏꯐꯝ꯫ ꯆꯥꯎꯕ ꯃꯇꯣꯝꯇ ꯁꯣꯟꯖꯗꯨꯅ ꯃꯌꯨꯝꯗ ꯆꯪꯈꯤ꯫ ꯆꯥꯎꯕ ꯏꯔꯨꯖ ꯃꯥꯏꯊꯗꯨꯅ ꯆꯥꯛꯈꯨꯝꯗ ꯆꯥꯛ ꯂꯥꯝꯃꯗꯨꯅ ꯆꯪꯂꯛꯈꯤ꯫ ꯑꯗꯨꯕꯨ ꯆꯥꯛꯈꯨꯝꯗ ꯂꯩꯔꯤꯕ ꯆꯦꯡꯐꯨ ꯑꯗꯨꯗꯗꯤ ꯆꯦꯡ ꯃꯔꯨ ꯈꯔꯗꯩ ꯍꯦꯟꯅ ꯇꯥꯕ ꯎꯔꯝꯗꯦ꯫ ꯆꯥꯎꯕ ꯂꯩꯀꯥꯏꯒꯤ ꯊꯪꯅꯕ ꯁꯦꯜ ꯄꯥꯏꯕ ꯏꯅꯦ ꯑꯃꯒꯤ ꯌꯨꯝꯗ ꯆꯥꯅꯅꯕ ꯆꯦꯡ ꯍꯩꯖꯥꯡ ꯅꯥꯄꯤ ꯈꯔꯗꯪ ꯅꯤꯕ ꯆꯪꯂꯨꯏ꯫ ꯆꯥꯎꯕ ꯏꯅꯦ ꯑꯗꯨꯒꯤ ꯁꯨꯃꯥꯡꯗꯒꯤ "ꯏꯅꯦ, ꯏꯅꯦ" ꯍꯥꯏꯗꯨꯅ ꯀꯧꯔꯨꯏ꯫ ꯏꯃꯨꯡꯗ ꯃꯤ ꯂꯥꯡꯕꯗꯤ ꯇꯥꯏ, ꯑꯗꯨꯕꯨ ꯈꯨꯝꯗꯤ ꯈꯨꯝꯂꯛꯇꯦ꯫ ꯆꯥꯎꯕ ꯑꯃꯨꯛꯁꯨ ꯍꯟꯅ ꯀꯧꯔꯤ, "ꯏꯅꯦ, ꯏꯅꯦ ꯇꯥꯕ꯭ꯔꯣ?" ꯍꯟꯗꯛꯇꯤ ꯏꯅꯦꯅ ꯈꯨꯝꯂꯛꯑꯦ꯫ ꯆꯥꯎꯕꯅ ꯏꯅꯦꯗ ꯍꯥꯏꯖꯩ, "ꯆꯦꯡ ꯍꯩꯖꯥꯡ ꯅꯥꯄꯤ ꯂꯩꯔꯗꯤ ꯈꯔꯗꯪ ꯄꯤꯌꯣꯕ." ꯑꯗꯨꯕꯨ ꯏꯅꯦꯅ ꯈꯨꯝꯂꯛꯑꯦ, "ꯂꯩꯇꯦ ꯂꯩꯇꯦ, ꯀꯗꯥꯏꯗꯩꯅꯣ, ꯑꯩꯈꯣꯏꯐꯥꯎ ꯆꯥꯅꯤꯡꯉꯥꯏ ꯂꯩꯇ꯭ꯔꯀꯥꯟꯁꯤꯗ." ꯑꯗꯨꯕꯨ ꯆꯥꯎꯕꯅꯗꯤ ꯊꯣꯡꯖꯤꯜ ꯃꯄꯥꯜ ꯑꯗꯨꯗ ꯏꯅꯦꯒꯤ ꯏꯉꯥꯡꯁꯤꯡ ꯑꯗꯨꯅ ꯍꯩꯖꯥꯡ ꯅꯥꯄꯤ ꯁꯦꯒꯥꯏꯗꯨꯅ ꯁꯥꯟꯅꯕꯗꯨ ꯎꯕ ꯐꯪꯏ꯫ ꯆꯥꯎꯕ ꯑꯃꯨꯛꯁꯨ ꯍꯟꯅ ꯏꯅꯦꯗ ꯍꯥꯏꯖꯩ, "ꯏꯅꯦ, ꯊꯕꯛ ꯂꯩꯔꯒꯗꯤ ꯁꯨꯕꯤꯒꯦ, ꯊꯕꯛ ꯁꯨꯕꯤꯕꯩ ꯃꯃꯜ ꯑꯗꯣ ꯆꯥꯅꯅꯕ ꯆꯦꯡ ꯍꯩꯖꯥꯡ ꯅꯥꯄꯤ ꯑꯣꯏꯅ ꯄꯤꯕꯤꯔꯣ." ꯑꯗꯨ ꯍꯥꯏꯔ ꯃꯇꯝꯗꯨꯒꯗꯤ ꯏꯅꯦꯗꯣ ꯈꯅꯥꯎ ꯃꯅꯨꯡꯗꯒꯤ "ꯍꯣꯏ ꯏꯕꯨꯡꯉꯣ, ꯑꯗꯨ ꯑꯣꯏꯔꯕꯗꯤ ꯀꯩꯁꯨ ꯀꯥꯏꯗꯦꯗ." ꯆꯥꯎꯕ ꯊꯕꯛ ꯁꯨꯅ ꯃꯃꯣꯟ ꯃꯇꯣꯝ ꯀꯞꯇꯨꯅ "ꯂꯥꯏꯔꯔꯕ ꯑꯩꯒꯤ ꯄꯨꯟꯁꯤꯒꯤ ꯆꯪꯖꯐꯝ ꯑꯁꯦ ꯂꯩꯇꯦꯀꯣ" ꯍꯥꯏꯗꯨꯅ ꯃꯃꯣꯟ ꯃꯇꯣꯝꯇ ꯁꯣꯟꯖꯗꯨꯅ ꯊꯕꯛ ꯑꯗꯣ ꯁꯨꯈꯤꯔꯝꯃꯤ꯫
ꯆꯥꯎꯕꯒꯤ ꯄꯨꯟꯁꯤꯗꯤ ꯃꯕꯨꯛ ꯆꯥꯛ ꯇꯥꯅꯅꯕꯒꯤꯗꯃꯛꯇ ꯅꯨꯃꯤꯗꯥꯡ ꯊꯦꯡꯂꯕꯁꯨ ꯊꯕꯛ ꯁꯨꯕ ꯇꯥꯈꯤ꯫ ꯃꯌꯥꯝ, ꯋꯥꯔꯤ ꯑꯁꯤ ꯃꯇꯥꯡꯁꯤꯗ ꯂꯣꯏꯁꯤꯟꯖꯔꯒꯦ꯫ ꯋꯥꯔꯤ ꯑꯁꯤꯕꯨ ꯅꯨꯡꯉꯥꯏꯔꯒꯗꯤ ꯃꯌꯥꯝꯅ ꯁꯤꯌꯥꯔ ꯇꯧꯁꯟꯕꯤꯌꯨ꯫ ꯑꯩꯒꯤ ꯑꯅꯧꯕ ꯆꯦꯅꯦꯜ ꯑꯁꯤꯕꯨ ꯁꯕꯁꯀ꯭ꯔꯥꯏꯕ ꯇꯧꯁꯟꯕꯤꯗꯨꯅ ꯃꯈꯥ ꯇꯥꯕ ꯋꯥꯔꯤ ꯀꯌꯥ ꯑꯃꯁꯨ ꯊꯥꯡꯒꯠꯂꯛꯆꯒꯅꯤ꯫ ꯑꯗꯨꯒ ꯃꯌꯥꯝ, ꯀꯅꯥꯒꯨꯝꯕ ꯑꯃꯒꯤ ꯄꯨꯟꯁꯤꯗ ꯑꯁꯦꯡꯅꯃꯛ ꯊꯣꯛꯈ꯭ꯔꯕ ꯊꯧꯗꯣꯛ ꯋꯥꯔꯤ ꯀꯌꯥ ꯊꯥꯡꯒꯠꯍꯟꯅꯤꯡꯂꯒꯁꯨ ꯃꯌꯥꯝꯅ ꯁꯤꯌꯥꯔ ꯇꯧꯕꯤꯔꯛꯄ ꯌꯥꯒꯅꯤ꯫ ꯃꯌꯥꯝ, ꯃꯈꯥꯗ ꯂꯩꯔꯤꯕ ꯏꯃꯦꯜ IDꯁꯤꯗ ꯀꯣꯟꯇꯦꯛ ꯇꯧꯕꯤꯔꯛꯑꯣ ꯅꯠꯇ꯭ꯔꯒ ꯏꯟꯁꯇꯥꯒ꯭ꯔꯥꯝ ꯑꯁꯤꯕꯨ ꯐꯣꯂꯣ ꯇꯧꯁꯟꯕꯤꯔꯝꯃꯣ꯫ ꯃꯊꯪꯒꯤ ꯚꯤꯗꯤꯑꯣꯗ ꯑꯃꯨꯛ ꯐꯪꯅꯔꯁꯤ꯫ ꯃꯌꯥꯝ, ꯑꯁ꯭ꯋꯥꯏꯗ ꯉꯁꯤꯒꯤꯗꯤ ꯀꯥꯏꯅꯔꯁꯦ꯫